ꯑꯩꯈꯣꯏ ꯗꯥꯅ ꯁꯣꯝꯗ ꯀꯦꯛ ꯍꯧꯅꯦꯅ ꯇꯧꯔꯤꯌꯦ, ꯃꯣꯏꯒꯤ ꯑꯣꯔꯤꯑꯣꯒꯤ ꯀꯦꯛꯇꯣ꯫ ꯁꯤ ꯉꯁꯥꯏ ꯕꯤꯁꯀꯤꯠ ꯃꯌꯥꯝꯗꯣ ꯃꯥꯅ ꯇꯛꯈꯥꯏꯕꯅꯦꯕ꯫ ꯑꯗꯣ ꯕꯤꯁꯀꯤꯠ ꯇꯛꯈꯥꯏꯕꯁꯦ ꯃꯥ ꯐ꯭ꯔꯤꯖꯇ ꯉꯁꯥꯏ ꯇꯛꯈꯥꯏꯔꯝꯃꯒ, ꯏꯕꯥꯅꯤꯁꯦ ꯕꯖꯥꯔ ꯆꯠꯂꯨꯕ, ꯕꯖꯥꯔ ꯆꯠꯂꯨꯕꯗꯣ ꯃꯃꯥꯡꯗ ꯇꯛꯈꯥꯏꯔꯝꯕꯅꯦ꯫ ꯑꯗꯣ ꯐ꯭ꯔꯤꯖꯇ ꯍꯥꯞꯆꯤꯜꯂ ꯀꯟꯁꯤꯟ ꯂꯩꯔꯝꯃꯦ, ꯑꯃꯨꯛꯀ ꯇꯛꯈꯥꯏꯅꯤ꯫ ꯑꯩ ꯍꯥꯞꯆꯔꯛꯑꯒꯦ ꯃꯊꯪ ꯃꯊꯪ ꯃꯥꯒꯤ ꯃꯌꯥꯝꯁꯦ꯫ ꯁꯤꯅ ꯃꯥꯅ ꯑꯂꯨ ꯆꯣꯞ ꯍꯧꯔꯤ, ꯑꯗꯨꯒꯤ ꯆꯠꯅꯤ ꯁꯦꯝꯕꯒꯤ꯫ ꯔꯤꯀꯥꯔꯗꯣ! ꯃꯌꯥꯝ, ꯉꯁꯤꯒꯤ ꯀꯦꯛꯁꯤꯗꯤ ꯃꯃꯥꯡꯒꯤ ꯍꯧꯕꯗꯨꯅ ꯀꯩꯅꯣꯗ ꯇꯧꯔꯒ ꯍꯧꯕꯅꯦ꯫ ꯑꯩꯈꯣꯏꯒꯤ ꯀꯩꯅꯣꯗ ꯇꯧꯔꯒ, ꯈꯥꯡꯗ ꯇꯧꯔꯒ꯫ ꯍꯟꯗꯛ ꯍꯧꯗꯣꯏꯁꯤꯅ ꯑꯣꯚꯟꯗ ꯇꯧꯔꯒ ꯍꯧꯗꯣꯏꯅꯦ꯫ ꯑꯗꯣ ꯑꯣꯚꯟꯁꯦ ꯍꯥꯟꯅ ꯀꯦꯛꯁꯦ ꯍꯥꯞꯆꯤꯟꯗ꯭ꯔꯤꯉꯩ ꯃꯃꯥꯡꯗ ꯃꯥꯁꯦ ꯄ꯭ꯔꯤꯍꯤꯠ ꯇꯧꯕ ꯗꯔꯀꯥꯔ ꯇꯥꯏꯌꯦꯕ꯫ ꯄ꯭ꯔꯤꯍꯤꯠꯁꯤꯅꯦꯕ ꯈ꯭ꯋꯥꯏꯗꯒꯤ ꯃꯔꯨ ꯑꯣꯏꯔꯤꯁꯦ꯫ ꯄ꯭ꯔꯤꯍꯤꯠ ꯇꯧꯗ꯭ꯔꯒꯗꯤ ꯀꯦꯛꯇꯣ ꯑꯣꯟꯕ ꯉꯝꯗꯦꯕ꯫ ꯃꯥꯒꯤ ꯉꯁꯥꯏ ꯀꯦꯛꯀꯤ ꯀꯥꯝꯈꯠꯄꯗꯣ, ꯃꯅꯨꯡꯗ ꯀꯩꯅꯣ ꯇꯧꯕꯗꯣ, ꯑꯗꯨꯃꯥꯏꯅ ꯍꯥꯏꯕꯗꯤ ꯐꯖꯅ ꯑꯣꯟꯕ ꯉꯝꯗꯦꯕ ꯀꯦꯛꯇꯣ꯫ ꯀꯩꯅꯣ ꯇꯧꯗꯦ, ꯆꯅꯞ ꯆꯅꯞ ꯂꯥꯎꯔ ꯇꯣꯛꯑꯦꯕ꯫ ꯑꯗꯨꯅ ꯍꯥꯟꯅ ꯀꯦꯛ ꯁꯥꯕꯁꯦ ꯍꯥꯟꯅ ꯄ꯭ꯔꯤꯍꯤꯠ ꯇꯧꯕꯤꯒꯗꯧꯅꯦꯕ꯫ ꯑꯗꯣ ꯑꯩ ꯍꯧꯖꯤꯛ ꯃꯥꯏꯀ꯭ꯔꯣꯋꯦꯞꯁꯦ ꯄ꯭ꯔꯤꯍꯤꯠ ꯇꯧꯔꯒꯦ ꯁꯣꯝꯗ, ꯑꯗꯨꯒ ꯃꯥꯒꯤ ꯁꯦꯝꯕ ꯃꯌꯥꯝꯁꯦ ꯑꯩ ꯑꯃꯨꯛ ꯎꯠꯆꯔꯛꯀꯦ꯫ ꯑꯗꯨꯒ ꯁꯤꯅ ꯀꯔꯤ ꯕꯤꯁꯀꯤꯠꯅꯣ ꯍꯧꯔꯤꯁꯦ? ꯕꯤꯁꯀꯤꯠꯅ ꯇꯧꯔꯒ ꯍꯧꯕ ꯀꯦꯛꯅꯦꯕ꯫ ꯄꯇꯟꯖꯂꯤꯒꯤ ꯃꯤꯜꯛ ꯕꯤꯁꯀꯤꯠ꯫ ꯁꯤꯅ ꯄꯇꯟꯖꯂꯤꯒꯤ ꯃꯤꯜꯛ ꯕꯤꯁꯀꯤꯠꯅꯦꯌꯦ꯫ ꯑꯗꯒꯤ ꯁꯤꯅ ꯑꯣꯔꯤꯑꯣ꯫ ꯁꯤꯅ ꯑꯣꯔꯤꯑꯣ꯫ ꯑꯣꯔꯤꯑꯣ ꯄꯦꯀꯦꯠ ꯀꯌꯥꯅꯣ? ꯑꯣꯔꯤꯑꯣ ꯄꯦꯀꯦꯠ ꯃꯥꯄꯟ꯫ 10 ꯅꯠꯇꯦꯗ ꯅꯪ꯫ ꯑꯣꯔꯤꯑꯣ ꯄꯦꯀꯦꯠ ꯃꯥꯄꯟ꯫ ꯃꯆꯥ ꯃꯆꯥꯗꯣ, ꯃꯆꯥ ꯃꯆꯥꯗꯣ꯫ ꯑꯣꯔꯤꯑꯣ ꯃꯆꯥꯗꯣ ꯄꯦꯀꯦꯠ ꯃꯥꯄꯟ꯫ ꯁꯤꯅ ꯀꯌꯥ? ꯕꯤꯁꯀꯤꯠꯁꯤꯅ ꯀꯌꯥꯅꯣ? ꯁꯤꯗꯤ ꯑꯩꯈꯣꯏꯗ ꯂꯩꯔꯝꯕ ꯈꯔ ꯍꯥꯞꯆꯤꯟꯕꯅꯤ, ꯌꯦꯡꯒꯦꯅ꯫ ꯁꯤ ꯑꯅꯤꯁꯦ ꯃꯤꯛꯁ ꯇꯧꯔꯒꯅꯦꯕ ꯍꯧꯗꯣꯏꯁꯦ꯫ ꯑꯗꯣ ꯁꯤꯒꯤꯁꯦ ꯍꯥꯟꯅ ꯒ꯭ꯔꯥꯏꯟ ꯇꯧꯊꯣꯛꯑꯦ꯫ ꯕꯤꯁꯀꯤꯠꯁꯤꯡꯁꯦ ꯍꯥꯟꯅ ꯒ꯭ꯔꯥꯏꯟ ꯇꯧꯊꯣꯛꯑꯦ꯫ ꯑꯗꯣ ꯁꯤ ꯉꯁꯥꯏ ꯒ꯭ꯔꯥꯏꯟ ꯇꯧꯔ ꯊꯝꯕꯅꯦ, ꯑꯩꯈꯣꯏ ꯗꯥ ꯐ꯭ꯔꯤꯖꯇ ꯍꯥꯞꯆꯤꯜꯂꯝꯗꯅ ꯑꯃꯨꯛ ꯀꯟꯁꯤꯟ ꯂꯩꯔꯝꯃꯦ꯫ ꯑꯃꯨꯛꯀ ꯒ꯭ꯔꯥꯏꯟ ꯇꯧꯅꯤꯅ ꯇꯧꯔꯦ꯫ ꯁꯤ ꯒ꯭ꯔꯥꯏꯟ ꯇꯧꯔꯒ ꯃꯈꯥ ꯇꯥꯕ ꯑꯩ ꯎꯠꯆꯔꯛꯑꯒꯦ꯫ ꯍꯧꯖꯤꯛ ꯃꯤꯛꯁ ꯇꯧꯁꯟꯅꯈ꯭ꯔꯦ꯫ ꯇꯛꯈꯥꯏꯕ ꯂꯣꯏꯔꯦ ꯁꯤꯁꯨ꯫ ꯍꯥꯏꯖꯜꯂꯦ꯫ ꯅꯪꯍꯧꯕꯖꯥꯠ ꯅꯠꯇꯦ ꯍꯥꯏꯔꯣ꯫ ꯀꯟꯖꯜꯂꯛꯑꯅꯤꯅ ꯇꯧꯔꯤꯅꯦ꯫ ꯁꯪꯒꯣꯝꯁꯦ ꯑꯁꯥꯕ꯭ꯔꯣ, ꯑꯏꯪꯕꯔꯣ? ꯁꯤꯗꯤ ꯁꯥꯕꯦ꯫ ꯂꯨꯝꯕꯨ ꯂꯨꯝꯕꯨ ꯁꯥꯕ ꯁꯪꯒꯣꯝ ꯍꯥꯞꯄꯅꯤ꯫ ꯍꯥꯞꯇꯣꯏꯁꯦ ꯀꯩ ꯀꯩꯅꯣ? ꯀꯩꯝ ꯍꯥꯞꯄꯣꯏ ꯁꯤꯗꯤ, ꯀꯩꯅꯣ ꯇꯧꯔꯣꯏ꯫ ꯕꯤꯁꯀꯤꯠ ꯑꯣꯏꯕꯅꯤꯅ ꯕꯦꯀꯤꯡ ꯄꯥꯎꯗꯔ꯫ ꯑꯗꯨꯗꯤ ꯌꯥꯝ ꯂꯥꯏꯕ ꯄꯣꯠꯅꯤꯅꯦ꯫ ꯁꯤꯗꯤ ꯈ꯭ꯋꯥꯏꯗꯒꯤ ꯂꯥꯏꯕ꯫ ꯑꯉꯥꯡꯅ ꯄꯥꯝꯕ ꯈ꯭ꯋꯥꯏꯗꯒꯤ ꯂꯥꯏꯕ꯫ ꯕꯦꯀꯤꯡ ꯄꯥꯎꯗꯔ ꯍꯥꯞꯄꯁꯦ꯫ ꯑꯝꯇꯒ ꯇꯧꯔꯣꯅꯦ ꯇꯣ꯫ ꯁꯨꯃꯥꯏꯅ ꯑꯣꯠꯈꯥꯏꯔꯀꯥꯟꯗ ꯁꯨꯃꯥꯏꯅ ꯃꯥꯒꯤ ꯃꯍꯤ ꯀꯩꯅꯣꯁꯦ ꯊꯥꯡꯒꯠꯄ ꯃꯇꯝꯗ ꯃꯥꯒꯤ ꯇꯥꯕꯁꯦ ꯁꯨꯃꯥꯏꯅ ꯇꯞ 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 ꯔꯤꯕꯟꯒꯤ ꯇꯥꯏꯞꯇ ꯇꯥꯒꯗꯧꯕ꯫ ꯇꯨꯞ ꯇꯨꯞ ꯍꯥꯏꯅ ꯇꯥꯕꯗꯣ, ꯃꯇꯨꯝ ꯃꯇꯨꯝ ꯇꯥꯕꯗꯣ ꯑꯗꯨꯃꯥꯏꯅ ꯇꯥꯗꯕꯤ ꯁꯨꯃꯥꯏꯅ ꯖꯔ ꯆꯦꯟꯊꯕ, ꯁꯨꯃꯥꯏꯅ ꯖꯔ ꯆꯦꯟꯊꯕꯁꯦ ꯑꯣꯏꯍꯟꯒꯗꯧꯕ꯫ ꯖꯔ ꯆꯦꯟꯊꯕ ꯍꯥꯏ ꯆꯦꯟꯊꯔꯛꯇ꯭ꯔꯦ ꯉꯁꯤ꯫ ꯃꯃꯤ, ꯑꯁꯤ ꯑꯩ ꯇꯧꯒꯦ꯫ ꯑꯗꯨꯒ ꯁꯤꯗ ꯍꯥꯞꯇꯣꯏꯁꯦ ꯕꯦꯀꯤꯡ ꯄꯥꯎꯗꯔ ꯍꯥꯞꯄꯅꯤ꯫ ꯍꯥꯞꯄꯣ꯫ ꯁ꯭ꯄꯨꯟ ꯑꯃ꯫ ꯅꯣ꯫ ꯇꯤ ꯁ꯭ꯄꯨꯟ꯫ ꯀꯩꯅꯣ? ꯁꯨꯃꯥꯏꯅ ꯋꯥꯟ ꯗꯤꯔꯦꯛꯁꯟꯗ꯫ ꯑꯣ, ꯁꯤ ꯑꯣꯠꯄꯁꯦ ꯗꯥꯏꯔꯦꯛꯁꯟ ꯑꯃꯈꯛꯇꯗ ꯑꯣꯠꯀꯗꯕꯅꯦ꯫ ꯁꯤ ꯀꯦꯛꯁꯦ ꯃꯥ ꯁꯣꯝꯗ ꯑꯣꯠꯂꯤ, ꯑꯗ ꯍꯥꯞꯅꯕ ꯄꯥꯔꯠꯇꯨꯗ ꯑꯩ ꯎꯠꯆꯔꯛꯀꯦ꯫ ꯁꯤꯅ ꯗꯁꯇꯤꯡ ꯇꯧꯔꯝꯅꯦꯕ ꯁꯦ꯫ ꯁꯤꯒꯤꯁꯦ ꯀꯦꯛ ꯁꯥꯅꯕ ꯃꯣꯏꯒꯤ ꯀꯣꯟꯇꯦꯅꯔ, ꯇꯤꯟꯒꯤ ꯀꯣꯟꯇꯦꯅꯔ ꯍꯥꯏꯇꯥꯔꯦ꯫ ꯑꯗꯩꯗ ꯍꯥꯟꯅ ꯃꯅꯨꯡꯁꯤꯗ ꯀꯩꯅꯣꯒꯨꯝꯕ, ꯘꯤꯒꯨꯝꯕ, ꯊꯥꯎꯒꯨꯝꯕ ꯈꯤꯇꯪ ꯇꯩꯕꯤꯔꯒꯀꯣ, ꯃꯅꯨꯡꯁꯦ, ꯑꯗꯨꯒ ꯃꯣꯏꯗꯥꯁꯦ ꯆꯥꯏꯁꯟꯕ, ꯍꯥꯏꯕꯗꯤ ꯍꯣꯔꯦꯟ ꯀꯦꯛꯇꯣ ꯅꯞꯇꯅꯕꯅꯦꯕ ꯁꯤꯅ꯫ ꯑꯗꯨꯀꯥꯟꯗ ꯍꯧꯖꯤꯛ ꯃꯥꯒꯤ ꯑꯁꯤꯒꯤꯁꯦ ꯍꯧꯖꯤꯛ ꯌꯥꯔꯛꯀꯗꯧꯔꯦ꯫ ꯕꯇꯔ ꯄꯦꯄꯔ ꯍꯥꯞꯄꯗꯤ ꯃꯣꯏꯗꯥ ꯊꯝꯃꯗꯤ ꯃꯣꯏꯗꯥ ꯊꯝꯗ꯭ꯔꯁꯨ ꯌꯥꯏ꯫ ꯍꯣꯏ꯫ ꯕꯇꯔ ꯄꯦꯄꯔ ꯍꯥꯞꯄꯒꯗꯤ ꯃꯣꯏꯗꯥ ꯊꯝꯗ꯭ꯔꯁꯨ ꯌꯥꯏ, ꯑꯗꯨꯕꯨ ꯑꯩꯈꯣꯏꯗꯤ ꯍꯥꯞꯇ꯭ꯔꯦ, ꯑꯗꯨꯅ ꯃꯣꯏꯗꯥ ꯍꯥꯞꯄꯦ꯫ ꯌꯥꯔꯦꯀꯣ? ꯑꯣꯔꯤꯑꯣ ꯆꯥꯕ꯭ꯔꯣ? ꯑꯣꯔꯤꯑꯣ ꯆꯥꯕ꯭ꯔꯣ? ꯁꯤ ꯌꯥꯝ ꯂꯨꯝꯃꯦ, ꯅꯪ ꯇꯄꯥ ꯇꯧꯕꯤꯌꯨ ꯕꯕꯥ꯫ ꯑꯩꯈꯣꯏ ꯄ꯭ꯔꯤꯍꯤꯠ ꯇꯧꯕ ꯂꯣꯏꯈ꯭ꯔꯦ꯫ ꯁꯤ ꯍꯩꯊꯔꯒꯦ ꯁꯣꯝꯗ꯫ ꯎꯏꯁ, ꯎꯏꯁ, ꯅꯨꯡꯉꯥꯏꯍꯦ꯫ Convection 1, 180, ꯍꯨꯏ ꯑꯃ ꯈꯣꯡꯈꯠꯂꯦ꯫ 180 ꯊꯝꯃꯅꯤ꯫ ꯃꯤꯅꯤꯠꯁꯤꯅ ꯃꯤꯅꯤꯠ 20ꯗ ꯊꯝꯃꯒꯦ꯫ ꯑꯗꯨꯒ ꯁꯤ ꯉꯁꯥꯏ ꯄ꯭ꯔꯤꯍꯤꯠ ꯇꯧꯈ꯭ꯔꯕꯅꯦꯕ꯫ ꯄ꯭ꯔꯤꯍꯤꯠ ꯇꯧꯔꯕꯅꯤꯅ ꯁꯤ ꯍꯧꯖꯤꯛ ꯍꯥꯞꯆꯤꯜꯂꯦ ꯍꯧꯖꯤꯛ꯫ ꯑꯗꯨꯒ ꯁꯤ ꯍꯧꯖꯤꯛ ꯁ꯭ꯇꯥꯔꯠ ꯇꯧꯔꯅꯤ꯫ ꯃꯤꯅꯤꯠ 20ꯒꯤ ꯃꯇꯨꯡꯗ ꯍꯧꯖꯤꯛ ꯀꯦꯛꯁꯦ ꯑꯣꯜꯂꯛꯑꯅꯤ꯫ ꯃꯤꯅꯤꯠ 20 ꯉꯥꯏꯔꯁꯤ ꯃꯌꯥꯝ꯫ ꯃꯤꯅꯤꯠ 20ꯒꯤ ꯃꯇꯨꯡꯗ ꯑꯗꯨꯒ ꯌꯦꯡꯉꯁꯤ ꯀꯦꯛꯁꯦ ꯀꯃꯥꯏꯅ ꯇꯧꯒꯦꯅ ꯆꯥꯔꯒ ꯇꯦꯁ ꯇꯧꯔꯒ꯫ ꯍꯥꯎꯗꯤ ꯍꯥꯎꯔꯅꯤ꯫ ꯑꯣꯔꯤꯑꯣ ꯀꯦꯛꯁꯦ ꯃꯃꯥꯡꯗꯁꯨ ꯆꯥꯈ꯭ꯔꯦ, ꯍꯥꯎꯋꯦꯕ ꯌꯥꯝꯅ꯫ ꯍꯟꯗꯛꯀꯤꯁꯤꯒ ꯁꯦꯀꯦꯟ ꯇꯥꯏꯝꯅꯦ꯫ ꯑꯗꯣ ꯁꯤꯒꯤ ꯀꯦꯛꯁꯦ ꯌꯥꯝꯅꯁꯨ ꯂꯥꯏꯅ ꯁꯦꯝꯕ ꯌꯥꯕ, ꯑꯗꯒꯤ ꯑꯇꯣꯞꯄ ꯏꯟꯒ꯭ꯔꯤꯗꯤꯌꯦꯟꯁꯨ ꯌꯥꯝ ꯆꯪꯗꯕꯀꯣ꯫ ꯕꯦꯀꯤꯡ ꯁꯣꯗꯥ ꯈꯔ ꯇꯧꯔꯒ ꯑꯗꯨꯝ ꯁꯦꯝꯕꯗ ꯌꯥꯝ ꯂꯥꯏꯅ ꯁꯦꯝꯕ ꯌꯥꯕ꯫ ꯃꯥꯏꯀ꯭ꯔꯣꯋꯦꯞꯇ ꯁꯦꯝꯗ꯭ꯔꯒꯁꯨ ꯀꯩꯅꯣꯗ ꯇꯧꯔꯒ ꯁꯦꯝꯕꯁꯨ ꯌꯥꯕꯅꯦꯕ, ꯑꯩꯈꯣꯏꯒꯤ ꯈꯥꯡꯗ ꯇꯧꯔꯒ ꯁꯦꯝꯕꯁꯨ, ꯄꯥꯇ꯭ꯔ ꯑꯃꯗ ꯒ꯭ꯌꯥꯁꯇ ꯊꯥꯡꯒꯠꯂꯒ ꯁꯦꯝꯕꯁꯨ꯫ ꯑꯗꯨꯒꯤ ꯚꯤꯗꯤꯑꯣꯁꯨ ꯃꯃꯥꯡꯗ ꯑꯃ ꯌꯥꯎꯈ꯭ꯔꯕꯅꯦ꯫ ꯑꯗꯣ ꯁꯤꯅ ꯃꯥꯏꯀ꯭ꯔꯣꯋꯦꯞꯇ ꯇꯧꯔꯒ ꯁꯦꯝꯕꯅꯦ꯫ ꯃꯥꯏꯀ꯭ꯔꯣꯋꯦꯞꯇ ꯁꯦꯝꯅꯤꯡꯕ ꯀꯥꯡꯕꯨꯅ ꯁꯨꯃꯥꯏꯅ ꯁꯦꯝꯕꯤꯔꯣ, ꯈꯥꯡꯗ ꯁꯦꯝꯒꯦ ꯍꯥꯏꯕ ꯀꯥꯡꯕꯨꯗꯨꯅ ꯃꯃꯥꯡꯗ ꯁꯦꯝꯕ ꯑꯗꯨꯃꯥꯏꯅ ꯁꯦꯝꯕꯤꯔꯣ꯫ ꯑꯩꯈꯣꯏ ꯉꯁꯤꯒꯤꯁꯦ ꯀꯦꯛꯀ ꯑꯂꯨ ꯆꯣꯞꯀ ꯆꯥꯒ ꯊꯛꯁꯦꯅ ꯇꯧꯔꯦꯕ꯫ ꯑꯗꯣ ꯆꯥ, ꯑꯣ, ꯈꯦꯔꯁꯨ ꯍꯧꯋꯦꯕ꯫ ꯑꯗꯣ ꯆꯥ ꯊꯛꯄꯁꯦ, ꯑꯩꯈꯣꯏ ꯆꯥ ꯊꯛꯀꯦꯅ ꯇꯧꯕꯁꯦ ꯅꯨꯡꯗꯥꯡ ꯄꯨꯡ 7 ꯇꯥꯈ꯭ꯔꯦꯕ ꯉꯁꯥꯏꯗꯒꯤ ꯇꯧꯔꯤꯉꯩꯗꯀꯣ꯫ ꯑꯗꯣ ꯍꯧꯖꯤꯛꯐꯥꯎ ꯂꯣꯏꯗ꯭ꯔꯤꯕ ꯍꯧꯕꯁꯨ꯫ ꯈꯦꯔꯕꯨꯗꯤ ꯂꯣꯏꯔꯦ, ꯀꯦꯛ ꯂꯣꯏꯔꯅꯤ, ꯃꯤꯅꯤꯠ 10ꯃꯨꯛꯇ ꯉꯥꯏꯔꯦ ꯀꯦꯛꯁꯨ꯫ ꯑꯗꯣ ꯍꯧꯖꯤꯛ ꯑꯂꯨ ꯆꯣꯞ ꯍꯧꯅꯕ ꯇꯧꯔꯤꯕ꯫ ꯑꯗꯣ ꯅꯨꯡꯗꯥꯡ ꯄꯨꯡ 7 ꯇꯥꯔꯦ, ꯆꯥꯛꯅ ꯀꯔꯝ ꯀꯥꯟ ꯆꯥꯗꯣꯏꯅꯣ ꯈꯪꯗ꯭ꯔꯦ ꯍꯥꯏꯇꯥꯔꯦ꯫ ꯑꯩꯈꯣꯏ ꯗꯥ ꯇꯥꯎꯕ ꯍꯧꯗꯣꯔꯦ꯫ ꯁ꯭ꯋꯥꯏ ꯑꯃ ꯑꯂꯨ ꯃꯌꯥꯝꯗꯣ ꯁ꯭ꯋꯥꯏ ꯃꯇꯨꯝ ꯃꯇꯨꯝ ꯇꯥꯊꯣꯛꯑꯦ꯫ ꯁꯣꯝꯗ ꯂꯨꯞꯅꯕ ꯂꯩꯔꯦ꯫ ꯑꯩꯅ ꯁꯤꯃ ꯃꯨꯟꯕ꯭ꯔꯥ ꯌꯦꯡꯒꯦ꯫ ꯃꯨꯟꯕꯗꯤ ꯃꯨꯟ ꯂꯩꯔ ꯄꯣꯠꯅꯤ꯫ ꯍꯥꯎꯕ꯭ꯔꯥ ꯌꯦꯡꯒꯦ ꯍꯥꯏꯕꯅꯤꯗ꯫ ꯃꯨꯟꯕꯗꯤ ꯍꯥꯎꯕ꯭ꯔꯥ ꯌꯦꯡꯒꯦ꯫ ꯂꯣꯏꯖꯔꯦ ꯃꯌꯥꯝ꯫ ꯍꯧꯖꯤꯛ ꯀꯦꯛꯁꯦ ꯍꯥꯡꯇꯣꯛꯑꯒꯦ꯫ ꯑꯩꯁ, ꯀꯦꯛꯁꯦ ꯃꯅꯨꯡꯗ ꯀꯥꯝꯃ ꯂꯩꯔꯦ꯫ ꯁꯤꯗꯤ ꯈꯨꯠꯅ ꯄꯥꯏꯕꯗꯤ ꯉꯝꯃꯣꯏꯌꯦ꯫ ꯀꯩꯅꯣꯝ ꯇꯧꯔ ꯄꯥꯏꯒꯦ꯫ ꯐꯤ ꯑꯝꯇ ꯄꯤꯌꯣ꯫ ꯃꯁꯤꯒꯤ ꯃꯣꯠꯂꯕ ꯑꯩꯈꯣꯏꯒꯤ ꯐꯗꯤꯁꯤꯃ ꯇꯧꯔꯒ ꯄꯥꯏꯔꯒꯦ ꯑꯩꯒꯤ꯫ ꯀꯔꯤꯒꯤ ꯃꯣꯠꯂꯤꯕ? ꯑꯣ, ꯁꯤ ꯆꯨꯖꯕꯅꯦ ꯃꯆꯨ꯫ ꯌꯥꯔꯦ, ꯌꯥꯔꯦ꯫ ꯆꯨꯖꯕꯅꯦ꯫ ꯑꯁ, ꯂꯨꯝꯃꯦꯍꯦ ꯁꯤꯗꯤ꯫ ꯑꯁ, ꯋꯥ! ꯄꯣꯁ ꯇꯥꯔꯦ ꯁꯤꯗꯤ꯫ ꯁꯤ ꯌꯦꯡꯉꯣ, ꯗꯥ꯫ ꯁꯤ ꯌꯦꯡꯉꯣ꯫ ꯁꯤꯗꯤ ꯄꯣꯁ ꯇꯥꯔꯦ꯫ ꯑꯣ, ꯗꯦꯀꯣꯔꯦꯠ ꯇꯧꯅꯤꯌꯦꯁꯦ ꯑꯩꯈꯣꯏ ꯇꯥꯅ꯫ ꯁꯤ ꯂꯧꯊꯣꯛꯑꯦ꯫ ꯑꯗꯣ ꯑꯂꯨ ꯆꯣꯞꯁꯤꯅ ꯁꯣꯝꯗ ꯂꯩꯔꯦ꯫ ꯁꯤꯅ ꯃꯤꯉꯣꯟꯗ ꯄꯤꯔꯨꯒꯦ ꯇꯧꯕꯅꯦ꯫ ꯁꯤꯅ ꯈꯤꯔꯅꯦ꯫ ꯀꯩꯅꯣꯅ ꯍꯧꯕ, ꯆꯤꯅꯤ ꯑꯉꯥꯡꯕꯅ ꯍꯧꯕ ꯈꯤꯔ꯫ ꯁꯤꯅ ꯑꯂꯨ ꯆꯣꯞ꯫ ꯁꯤꯅ ꯀꯦꯛ꯫ ꯑꯩꯈꯣꯏ ꯇꯥꯅ ꯍꯧꯖꯤꯛ ꯀꯦꯛ ꯗꯦꯀꯣꯔꯦꯁꯟ ꯇꯧꯊꯗꯣꯔꯦ꯫ ꯑꯩ ꯍꯨꯏꯁꯦ ꯄꯪꯈꯣꯡ ꯈꯣꯡꯉꯦ ꯀꯩꯅꯣ? ꯔꯤꯀꯥꯗꯣ ꯍꯥꯏꯔꯒ꯫ ꯊꯣꯏꯊꯣꯏ꯫ ꯍꯔꯁꯤꯁ ꯍꯥꯞꯆꯜꯂꯦ ꯃꯥꯏꯁꯦ꯫ ꯑꯁꯦꯡꯕꯩꯗꯤ ꯆꯣꯀ꯭ꯂꯦꯠ ꯁꯤꯔꯞ ꯍꯥꯞꯀꯗꯕꯅꯦ, ꯂꯩꯇꯕꯩ꯫ ꯑꯁ, ꯌꯥꯔꯦꯁꯦ꯫ ꯑꯁ, ꯍꯥꯎꯔꯅꯤ ꯃꯁꯤ꯫ ꯆꯥꯛꯇꯤ ꯆꯥꯕ ꯌꯥꯗꯧ ꯃꯥꯟꯗ꯭ꯔꯦꯍꯦ꯫ ꯍꯥꯎꯗꯤ ꯍꯥꯎꯔꯅꯤ ꯃꯁꯤ꯫ ꯁꯤꯗꯤ ꯂꯪꯉꯦꯍꯦ꯫ ꯁꯤꯅ ꯍꯥꯎꯔꯅꯤ꯫ ꯑꯗꯨꯒ ꯃꯊꯛꯇ ꯃꯥꯅ ꯍꯧꯖꯤꯛ ꯍꯥꯞꯇꯣꯏꯁꯦ, ꯁꯤ ꯀꯩꯅꯣ? Chocolate chips. ꯃꯌꯥꯝ ꯆꯥꯊꯣꯛꯑꯒꯦ ꯍꯧꯖꯤꯛ, ꯀꯛꯊꯠꯂꯦ꯫ ꯁꯤꯒꯤ ꯇꯪꯈꯥꯏꯗꯣ ꯑꯩ ꯐ꯭ꯔꯤꯖꯇ ꯍꯥꯞꯆꯤꯟꯒꯦ꯫ ꯍꯥꯞꯆꯜꯂꯣ, ꯍꯥꯞꯆꯜꯂꯣ꯫ ꯑꯩꯈꯣꯏ ꯀꯩ, ꯄꯤꯁ ꯑꯃ ꯆꯥꯔ ꯂꯣꯏꯔꯦ꯫ ꯌꯥꯝ ꯆꯥꯔꯝꯕꯗꯨ ꯅꯥꯅꯕ ꯄꯣꯠꯅꯤ꯫ ꯑꯃꯨꯕꯤꯗꯣ ꯁ꯭ꯋꯥꯏꯁꯦ ꯏꯟꯖꯟꯕꯤꯔꯣ꯫ ꯈꯤꯇꯪ ꯏꯜꯂꯣ ꯃꯉꯣꯟꯗ꯫ ꯀꯞꯄ ꯂꯩꯔꯦ꯫ ꯏꯟꯈ꯭ꯔꯦ꯫ ꯏꯟꯈ꯭ꯔꯕꯣ? ꯑꯗꯨ ꯈꯔ ꯑꯃꯨꯛ ꯏꯟꯕꯤꯌꯨ, ꯃꯥ ꯀꯞꯄꯦ꯫ ꯇꯣ, ꯍꯥꯏꯁꯦ꯫ ꯆꯥꯎ, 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 ꯏꯆꯥ, ꯆꯥꯎ, ꯏꯆꯥ, ꯆꯥꯎ꯫ ꯃꯁꯤ, ꯑꯩꯗꯤ ꯁꯤ ꯍꯥꯟꯅ, ꯑꯩꯗꯤ ꯑꯊꯨꯝꯕꯁꯦ ꯀꯌꯥ ꯄꯥꯝꯗꯦꯕ꯫ ꯑꯗꯣ, ꯍꯥ? ꯍꯥꯎꯕ꯭ꯔꯥ? ꯍꯦꯟꯅ ꯀꯃꯥꯏꯅ ꯇꯧꯒꯦ? ꯍꯥꯎꯋꯦ꯫ ꯆꯠꯅꯤꯁꯨ ꯌꯥꯝ ꯍꯥꯎꯋꯦ ꯁꯦ꯫ ꯆꯠꯅꯤꯒꯤ ꯔꯦꯁꯤꯄꯤ ꯁꯦꯝꯁꯤꯀꯣ ꯅꯣꯡꯃ꯫ ꯑꯩꯗꯤ ꯌꯥꯏ꯫ ꯌꯥꯝ ꯆꯥꯁꯜꯂꯣ꯫ ꯆꯥꯛ ꯆꯥ ꯌꯥꯔꯣꯏ꯫ ꯆꯥꯛ ꯈꯔ ꯊꯦꯡ ꯆꯥꯔꯁꯦꯀꯣ꯫ ꯁꯤꯅ ꯑꯩꯈꯣꯏ ꯇꯥꯅ ꯍꯧꯕ ꯈꯦꯔ꯫ ꯂꯣꯏꯅꯃꯛ ꯃꯃꯤꯅ ꯍꯧꯔꯤꯁꯦ꯫ ꯑꯩꯈꯣꯏ ꯇꯥꯅ ꯍꯧꯕ ꯉꯥꯛꯇꯅꯦ ꯉꯁꯤꯗꯤ꯫ ꯉꯁꯤꯒꯤ ꯃꯌꯥꯝꯁꯦ ꯑꯩꯈꯣꯏ ꯇꯥꯅ ꯍꯧꯕ ꯉꯥꯛꯇꯅꯦ꯫ ꯃꯁꯤ, ꯁꯤ ꯈꯦꯔꯁꯦ ꯀꯩꯅꯣ? ꯃꯁꯤ ꯈꯦꯔꯁꯦ, ꯁꯤꯅ ꯀꯩꯅꯣꯅꯦꯕ ꯑꯩꯈꯣꯏꯁꯦ, ꯆꯤꯅꯤ ꯑꯉꯥꯡꯕꯒ ꯇꯧꯔ ꯍꯧꯕ꯫ ꯇꯦꯁ ꯇꯧꯒꯦ ꯑꯝꯇ꯫ ꯀꯦꯛꯇꯣ ꯂꯥꯝꯗꯣꯔꯦꯅꯦ꯫ ꯍꯥꯎꯋꯦꯅꯦ, ꯆꯥꯊꯣꯛ꯫ ꯅꯪ ꯀꯌꯥ ꯁꯨꯔꯦ? ꯁꯤꯒꯤ ꯁꯪꯒꯣꯝ ꯈꯦꯔꯁꯦ ꯃꯌꯥꯝ ꯆꯥꯁꯜꯂꯅꯤ꯫ ꯅꯪ ꯅꯥꯛꯇ ꯍꯥꯞꯄꯤꯌꯨ꯫ ꯑꯗꯒꯤ ꯑꯆꯥꯄꯣꯠꯁꯦ ꯆꯥꯁꯜꯂꯅꯤ, ꯀꯦꯛꯁꯦ ꯆꯥꯁꯜꯂꯅꯤ, ꯆꯥꯛꯁꯤꯅ ꯆꯥꯛ ꯆꯥ ꯌꯥꯔꯣꯏ꯫ ꯆꯥꯕ ꯌꯥꯔꯔꯣꯏꯕ ꯆꯥꯛ꯫ ꯄꯨꯡ 12 ꯑꯗꯥꯏ ꯌꯥꯔꯦ꯫ ꯇꯣ, ꯑꯩ ꯏꯆꯥ ꯅꯨꯄꯥꯁꯤꯅ ꯑꯩꯈꯣꯏ ꯃꯌꯥꯝ ꯆꯥꯕꯁꯤ ꯎꯔ ꯃꯥ ꯅꯤꯡꯉꯥꯏ ꯇꯧꯔꯤꯁꯦ꯫ ꯃꯥ ꯃꯣꯟ ꯏꯜꯂꯨ, ꯈꯤꯇꯪ ꯏꯜꯂꯨ꯫ ꯀꯦꯛꯇꯣ ꯈꯤꯇꯪ ꯏꯟꯕꯤꯌꯨ꯫ ꯏꯟꯈ꯭ꯔꯕꯅꯦꯕ꯫ ꯀꯦꯛ ꯈꯤꯇꯪ ꯏꯟꯕꯤꯌꯨ꯫ ꯈꯦꯔ, ꯈꯦꯔ꯫ ꯃꯣꯔꯣꯛ ꯁꯥꯅꯤ ꯆꯥꯔꯣ꯫ ꯃꯣꯔꯣꯛ ꯁꯥꯅꯤ ꯅꯈꯨꯠꯇꯣ ꯄꯥꯏ ꯌꯥꯄꯣꯠꯇꯦ꯫ ꯈꯦꯔ ꯈꯤꯇꯪ ꯏꯜꯂꯣꯕ, ꯈꯦꯔꯗꯣ꯫ ꯅꯨꯄꯥꯁꯦ꯫ ꯃꯥ ꯆꯥꯔꯝꯅꯤꯅ ꯍꯧꯖꯤꯛ ꯍꯔꯥꯎꯔꯦ꯫ ꯑꯩꯈꯣꯏ ꯃꯌꯥꯝ ꯆꯥꯔꯒ ꯃꯥ ꯍꯦꯛ ꯆꯥꯗꯕꯗ ꯁꯥꯎꯋꯦꯕ ꯃꯥꯁꯦ꯫ ꯃꯥꯏ ꯆꯥꯅꯕ ꯑꯃ ꯏꯜꯂꯀꯥꯟꯗ ꯍꯔꯥꯎꯕ꯫ ꯌꯥꯔꯕꯣ? ꯍꯥꯎꯔꯦ ꯃꯌꯥꯝ, ꯍꯥꯎꯔꯦ꯫ ꯑꯩꯈꯣꯏ ꯇꯥꯅ ꯍꯧꯕ ꯉꯥꯛꯇꯅꯦ ꯉꯁꯤꯒꯤꯁꯦ꯫ ꯍꯥꯎꯔꯦ, ꯍꯥꯎꯔꯦ, ꯅꯝꯕꯔ 1꯫ ꯍꯥꯎꯔꯦ, ꯍꯥꯎꯔꯦ ꯇꯥꯔꯦ, ꯍꯥꯎꯔꯦ, ꯍꯥꯎꯔꯦ꯫ ꯑꯩꯈꯣꯏ ꯃꯌꯥꯝ ꯆꯥꯕꯁꯦ ꯇꯩꯁꯦ ꯃꯉꯣꯟꯗꯁꯨ ꯈꯔ ꯈꯔ ꯏꯟꯗꯗꯤ ꯃꯥ ꯁꯥꯎꯋꯦꯕ꯫ ꯑꯩꯈꯣꯏ ꯃꯌꯥꯝꯅ ꯁꯥꯏꯔꯒ ꯃꯉꯣꯟꯗ ꯀꯔꯤꯝ ꯏꯟꯗꯕꯁꯦ꯫ ꯈꯦꯔꯁꯦ ꯈꯔ ꯏꯜꯂꯕꯅꯤꯅ ꯃꯥꯁꯦ ꯇꯨꯃꯤꯟ ꯂꯩꯔꯦ꯫ ꯃꯁꯤ ꯍꯦꯛ ꯏꯟꯗꯕꯗ ꯃꯥ ꯑꯃꯨꯛ ꯏꯁꯧ ꯂꯥꯡꯗꯣꯏꯅꯦꯕ ꯇꯧꯔꯤꯁꯦ꯫